Lona THINGKHRABA LALHOULUP PREPAK AMASUNG LUP ASIGI LANMEE SHANGLUP RED ARMYNA KUMJA LISIंग ꯑꯃꯒ ꯆꯃꯥꯄꯟ ꯍꯨꯝꯐꯨꯇꯔꯥ ꯃꯥꯄꯟꯒꯤ ꯅꯕꯦꯝꯕꯔ ꯇꯔꯥꯅꯤꯊꯣꯏꯗꯒꯤ ꯆꯥꯊꯗꯨꯅ ꯂꯥꯛꯄ ꯑꯊꯧꯕ ꯁꯤꯡꯒꯤ ꯅꯤꯡꯁꯤꯡ ꯅꯨꯃꯤꯠ ꯆꯍꯤ ꯑꯁꯤꯒꯤ ꯑꯣꯏꯅꯁꯨ ꯂꯥꯛꯂꯤꯕ ꯅꯕꯦꯝꯕꯔ ꯇꯔꯥꯅꯤꯊꯣꯏꯗ ꯄꯥꯡꯊꯣꯛꯂꯒꯅꯤ ꯍꯥꯏꯅ ꯂꯨꯞ ꯑꯁꯤꯒꯤ ꯄꯕ꯭ꯂꯤꯁꯤꯇꯤ ꯑꯦꯟ ꯄ꯭ꯔꯣꯄꯥꯒꯦꯟꯗꯥꯒꯤ ꯆꯥꯔꯖ ꯗꯤ ꯑꯐꯤꯌꯔꯁ LEIBAK NGAAKPA LUWANGꯅ ꯊꯥꯗꯣꯔꯛꯄ ꯆꯦꯔꯣꯜ ꯑꯃꯅ ꯐꯣꯡꯗꯣꯔꯛꯂꯤ ꯆꯦꯔꯣꯜ ꯑꯁꯤꯅ ꯍꯥꯏ ꯑꯊꯧꯕ ꯁꯤꯡꯒꯤ ꯅꯤꯡꯁꯤꯡ ꯅꯨꯃꯤꯠ ꯄꯥꯡꯊꯣꯛꯀꯗꯧꯔꯤꯕ ꯂꯥꯛꯂꯤꯕ ꯇꯥꯡ ꯇꯔꯥꯅꯤꯊꯣꯏ ꯑꯁꯤꯗ ꯃꯤꯌꯥꯝꯅ ꯃꯈꯜ ꯑꯃꯠꯇꯒꯤ ꯍꯔꯥꯎ ꯀꯨꯝꯍꯩ ꯇꯧꯕꯤꯒꯅꯨ ꯑꯃꯗꯤ ꯅꯨꯃꯤꯗꯥꯡꯗ ꯌꯨꯝꯊꯣꯡ ꯈꯨꯗꯤꯡꯗ ꯃꯩꯔꯥ ꯀꯠꯄꯒ ꯂꯣꯏꯅꯅ ꯂꯩꯈꯤꯗ꯭ꯔꯕ ꯑꯊꯧꯕ ꯑꯊꯧꯕꯤꯁꯤꯡꯒꯤ ꯅꯤꯡꯁꯤꯡ ꯈꯨꯕꯝꯁꯤꯡꯗ ꯍꯩ ꯂꯩ ꯑꯃꯁꯨꯡ ꯃꯩꯔꯥ ꯀꯠꯄꯤꯌꯨ ꯀꯨꯝꯖꯥ ꯂꯤꯁꯤꯡ ꯑꯃꯒ ꯆꯃꯥꯄꯟ ꯍꯨꯝꯐꯨꯇꯔꯥ ꯅꯤꯄꯥꯟꯒꯤ ꯅꯕꯦꯝꯕꯔ ꯇꯔꯥꯅꯤꯊꯣꯏꯗ ꯀꯥꯃꯦꯡꯒꯤ ꯂꯩꯃꯔꯣꯛꯇ ꯂꯩꯕ ꯂꯨꯞ ꯑꯁꯤꯒꯤ ꯇ꯭ꯔꯥꯟꯖꯤꯠ ꯀꯦꯝꯞ ꯑꯃꯗ CRPF ꯑꯃꯁꯨꯡ ꯁ꯭ꯇꯦꯠ ꯄꯨꯂꯤꯁꯀꯤ ꯑꯄꯨꯟꯕ ꯇꯤꯝ ꯑꯃꯅ ꯈꯪꯍꯧꯗꯅ ꯂꯥꯟꯗꯥꯔꯛꯄꯗꯒꯤ ꯀꯦꯝꯞ ꯑꯗꯨꯗ ꯂꯩꯔꯤꯕ PREPAKꯀꯤ ꯙꯤꯔꯦꯟ ꯑꯃꯁꯨꯡ ꯀꯕꯤꯀꯥꯟꯇ ꯑꯃꯗꯤ ꯀꯦꯝꯞ ꯑꯗꯨꯃꯛꯇꯗ ꯂꯩꯃꯤꯟꯅꯕ PLAꯒꯤ ꯒꯝꯚꯤꯔ ꯍꯥꯏꯔꯤꯕ ꯑꯊꯧꯕ ꯑꯍꯨꯝ ꯑꯁꯤ ꯊꯋꯥꯏꯅ ꯄꯣꯟꯊꯥ ꯄꯤꯈꯤꯕꯅꯤ ꯑꯃꯔꯣꯝꯗ ꯀꯨꯝꯖꯥ ꯂꯤꯁꯤꯡ ꯑꯃꯒ ꯆꯃꯥꯄꯟ ꯃꯔꯤꯐꯨ ꯃꯉꯥꯒꯤ ꯅꯕꯦꯝꯕꯔ ꯇꯔꯥꯅꯤꯊꯣꯏꯒꯤ ꯅꯨꯃꯤꯗꯥꯡ ꯋꯥꯏꯔꯝꯗ ꯀꯕꯣ ꯋꯥꯛꯆꯤꯡꯗ ꯊꯣꯛꯈꯤꯕ ꯂꯥꯏꯕꯛ ꯊꯤꯕ ꯊꯧꯗꯣꯛ ꯑꯃꯗ ꯄꯥꯔꯇꯤ ꯑꯁꯤꯒꯤ ꯂꯨꯆꯤꯡ ꯄꯨꯔꯦꯜ ꯅꯤꯡꯊꯦꯝꯆꯥ ꯇꯨꯂꯆꯟꯗ꯭ꯔ ꯑꯇꯣꯞꯄ ꯃꯤꯡ ꯂꯣꯌꯥꯇꯥꯕ ꯂꯩꯈꯤꯗꯕꯅꯤ ꯏꯟꯗꯤꯌꯥꯅ ꯀꯪꯂꯩꯄꯥꯛ ꯑꯁꯤ ꯀꯨꯝꯖꯥ ꯂꯤꯁꯤꯡ ꯑꯃꯒ ꯆꯃꯥꯄꯟ ꯅꯤꯐꯨ ꯃꯥꯄꯟꯗ ꯅꯝꯐꯨꯗ ꯂꯧꯁꯤꯟꯗ꯭ꯔꯤꯉꯩꯒꯤ ꯃꯃꯥꯡꯗ ꯀꯪꯂꯩꯄꯥꯛ ꯑꯁꯤ ꯃꯆꯦꯠ ꯇꯥꯅ ꯊꯨꯒꯥꯏꯕ ꯅꯠꯇ꯭ꯔꯒ ꯃꯃꯥꯡꯉꯩꯗꯒꯤ ꯂꯩꯔꯛꯂꯕ ꯄꯨꯋꯥꯔꯤꯒꯤ ꯂꯩꯌꯥꯠ ꯉꯝꯈꯩ ꯑꯁꯤ ꯍꯣꯡꯍꯟꯕꯒꯤ ꯋꯥꯐꯝ ꯂꯩꯈꯤꯗꯦ ꯅꯝꯂꯧ ꯂꯧꯁꯤꯟꯈꯤꯕ ꯑꯁꯤꯅ ꯀꯥꯡꯂꯨꯞ ꯃꯁꯦꯜ ꯍꯥꯠꯇꯣꯛꯅꯕ ꯍꯥꯏꯋꯦ ꯊꯤꯡꯖꯤꯟꯕ ꯁꯦꯟꯃꯤꯠꯂꯣꯟ ꯅꯝꯊꯗꯨꯅ ꯊꯝꯕ ꯌꯨꯝꯅꯥꯛ ꯁꯥꯒꯩ ꯈꯨꯗꯤꯡꯒꯤ ꯂꯝ ꯇꯥꯟꯕ ꯑꯁꯤꯗ ꯅꯠꯇꯅ ꯋꯥꯈꯜꯅ ꯂꯥꯝꯕ ꯐꯪꯗ꯭ꯔꯕ ꯀꯤꯅꯤꯡꯉꯥꯏ ꯑꯣꯏꯕ ꯊꯧꯗꯣꯛ ꯋꯥꯊꯣꯛ ꯀꯌꯥ ꯊꯣꯛꯍꯜꯂꯛꯂꯤ ꯍꯥꯏꯔꯤ ꯆꯦꯔꯣꯜ ꯑꯁꯤꯅ ꯍꯥꯏ USꯗ ꯃꯤꯖꯣꯔꯥꯝꯒꯤ ꯆꯤꯐ ꯃꯤꯅꯤꯁꯇꯔ ꯂꯥꯜꯗꯨ ꯍꯣꯃꯥꯅ ꯆꯤꯟꯀꯨꯀꯤ ꯖꯣ ꯐꯨꯔꯨꯞꯀꯤ ꯑꯣꯏꯕ ꯂꯩꯕꯥꯛ ꯑꯃ ꯁꯦꯝꯕꯒꯤ ꯋꯥꯐꯝ ꯃꯤꯗꯤꯌꯥꯗ ꯔꯤꯄꯣꯔꯠ ꯇꯧꯅꯔꯛꯂꯤꯕ ꯑꯁꯤ ꯋꯦꯁ꯭ꯌꯥ ꯂꯝꯗꯝꯕꯨ ꯃꯆꯦꯠ ꯇꯥꯍꯟꯅꯕꯒꯤ ꯈꯨꯖꯜ ꯊꯧꯔꯥꯡ ꯑꯃ ꯃꯇꯝ ꯈꯔꯒꯤ ꯃꯃꯥꯡꯗꯒꯤ ꯂꯩꯔꯕ꯭ꯔꯥ ꯍꯥꯏꯕ ꯋꯥꯐꯝ ꯑꯃ ꯊꯣꯔꯛꯂꯤ ꯊꯧꯔꯝ ꯑꯗꯨꯗ ꯂꯥꯜꯗꯨ ꯍꯣꯃꯥꯅ ꯑꯩꯈꯣꯏ ꯃꯤꯌꯥꯝ ꯑꯃꯠꯇꯅꯤ ꯏꯆꯤꯜ ꯏꯅꯥꯎ ꯏꯆꯦ ꯏꯆꯜ ꯉꯥꯛꯇꯅꯤ ꯑꯩꯈꯣꯏ ꯑꯃꯠꯇ ꯈꯥꯏꯗꯣꯛꯅꯕ ꯌꯥꯔꯣꯏ ꯍꯥꯏꯕꯒ ꯂꯣꯏꯅꯅ ꯃꯍꯥꯛꯀꯤ ꯋꯥꯔꯣꯜ ꯑꯗꯨꯃꯛ ꯆꯤꯟꯀꯨꯀꯤ ꯖꯣꯒꯤ ꯑꯣꯏꯕ ꯂꯩꯕꯥꯛ ꯑꯃ ꯁꯣꯏꯗꯅ ꯁꯦꯝꯅꯕꯒꯤ ꯄꯥꯎꯖꯦꯜꯅꯤ ꯍꯥꯏꯅ ꯊꯝꯈꯤ ꯆꯤꯟꯀꯨꯀꯤ ꯖꯣ ꯐꯨꯔꯨꯞꯁꯤꯡ ꯑꯁꯤ ꯂꯩꯕꯥꯛ ꯑꯁꯤꯒꯤ ꯑꯣꯏꯅ ꯀꯪꯂꯩꯄꯥꯛ ꯃꯤꯖꯣꯔꯥꯝ ꯑꯃꯗꯤ ꯃꯄꯥꯟ ꯂꯩꯕꯥꯛ ꯕꯪꯒ꯭ꯂꯥꯗꯦश ꯑꯃꯗꯤ ꯃ꯭ꯌꯥꯟꯃꯥꯔꯗ ꯆꯥꯏꯊꯣꯛꯂꯒ ꯇꯥꯔꯤ ꯃꯈꯣꯏꯁꯤꯡ ꯑꯁꯤ ꯉꯝꯈꯩꯒꯤ ꯋꯥꯡꯃꯗ ꯂꯩꯅꯔꯒꯁꯨ ꯂꯣꯜ ꯆꯠꯅꯂꯣꯟꯆꯠ ꯂꯥꯏꯅꯤꯡꯅ ꯃꯔꯝ ꯑꯣꯏꯔꯒ ꯑꯃꯠꯇꯅꯤ ꯍꯥꯏꯅ ꯈꯟꯖꯔꯤꯕꯅꯤ ꯍꯥꯏꯅ ꯂꯥꯜꯗꯨ ꯍꯣꯃꯥꯅ ꯍꯥꯏꯈꯤ ꯂꯥꯜꯗꯨ ꯍꯣꯃꯥꯒꯤ ꯋꯥꯐꯝ ꯑꯁꯤ ꯇꯁꯦꯡꯅꯃꯛ ꯏꯟꯗꯤꯌꯥꯒꯤ ꯁꯣꯚꯔꯦꯟꯇꯤ ꯌꯨꯅꯤꯇꯤ ꯑꯃꯁꯨꯡ ꯏꯟꯇꯤꯒ꯭ꯔꯤꯇꯤꯗ ꯆꯥꯎꯅ ꯑꯁꯣꯛꯄ ꯑꯃꯅꯤ ꯍꯥꯟꯅꯁꯨ IPS ꯑꯣꯐꯤꯁꯔ ꯑꯃ ꯑꯣꯏꯔꯝꯂꯕ ꯁ꯭ꯇꯦꯠ ꯑꯃꯒꯤ ꯆꯤꯐ ꯃꯤꯅꯤꯁꯇꯔ ꯑꯃꯅ ꯋꯥꯐꯝ ꯑꯁꯤ ꯈꯪꯗꯗꯨꯅ ꯍꯥꯏꯕꯅꯤ ꯍꯥꯏꯅꯗꯤ ꯂꯧꯐꯝ ꯊꯣꯛꯇꯦ ꯃꯍꯥꯛꯀꯤ ꯋꯥꯐꯝ ꯑꯃꯁꯨꯡ ꯊꯕꯛ ꯑꯁꯤꯒꯤꯗꯃꯛ ꯂꯥꯜꯗꯨ ꯍꯣꯃꯥꯕꯨ Unlawful Activities Prevention Act 1967 ꯑꯃꯁꯨꯡ ꯅꯧꯅ ꯆꯠꯅꯕ ꯍꯧꯈ꯭ꯔꯕ ꯚꯥꯔꯇꯤꯌꯥ ꯅ꯭ꯌꯥꯏ ꯁꯟꯍꯤꯇꯥ 2023ꯒꯤ ꯄ꯭ꯔꯣꯚꯤꯖꯟꯒꯤ ꯃꯈꯥꯗ ꯊꯕꯛ ꯂꯧꯈꯠꯐꯝ ꯊꯣꯛꯏ ꯂꯥꯜꯗꯨ ꯍꯣꯃꯥꯒꯤ ꯋꯥꯐꯝ ꯑꯃꯁꯨꯡ ꯏꯟꯗꯤꯌꯥꯅ ꯍꯧꯖꯤꯛ ꯀꯪꯂꯩꯄꯥꯛꯇ ꯊꯣꯛꯂꯤꯕ ꯋꯥꯊꯣꯛ ꯑꯁꯤꯗ ꯂꯧꯔꯤꯕ ꯐꯤꯔꯦꯞ ꯑꯁꯤꯅ ꯀꯨꯝꯖꯥ ꯂꯤꯁꯤꯡ ꯑꯅꯤ ꯀꯨꯟꯍꯨꯝꯗꯣꯏꯒꯤ ꯃꯦ 3ꯗꯒꯤ ꯀꯪꯂꯩꯄꯥꯛꯇ ꯊꯣꯛꯂꯤꯕ ꯇꯪꯗꯨ ꯂꯩꯇꯥꯗꯕ ꯐꯤꯚꯝ ꯑꯁꯤ ꯀꯥꯡꯂꯨꯞꯀꯤ ꯏꯔꯥꯡ ꯅꯠꯇꯦ ꯃꯤꯑꯣꯏ ꯀꯥꯡꯂꯨꯞ ꯈꯔꯅ ꯃꯄꯥꯟ ꯂꯩꯕꯥꯛꯀꯤ ꯏꯊꯤꯜ ꯑꯃꯗꯤ ꯇꯦꯡꯕꯥꯡ ꯌꯥꯎꯔꯒ ꯃꯗꯨꯗ ꯑꯃꯨꯛ ꯏꯟꯗꯤꯌꯥꯅ ꯇꯣꯡꯁꯤꯟꯗꯨꯅ ꯀꯪꯂꯩꯄꯥꯛꯀꯤ ꯑꯄꯨꯟꯕ ꯁꯛꯇꯝ ꯊꯨꯒꯥꯏꯅꯕ ꯍꯣꯠꯅꯕꯅꯤ ꯍꯥꯏꯕꯗꯨ ꯍꯧꯖꯤꯛꯇꯤ ꯂꯣꯠꯄ ꯌꯥꯗꯅ ꯃꯌꯦꯛ ꯁꯦꯡꯂꯛꯂꯦ ꯍꯥꯏꯅ ꯆꯦꯔꯣꯜ ꯑꯁꯤꯅ ꯃꯈꯥ ꯇꯥꯔꯛꯂꯤ